이닝ꯊꯧ 이ꯕꯨꯡꯉꯣ ꯑꯩꯍꯥꯛ ꯑꯁꯦ ꯈꯥꯒꯤꯒꯤ ꯂꯥꯟꯃꯤ ꯑꯃꯅꯤ ꯑꯩꯈꯣꯏꯒꯤ ꯈꯥꯒꯤꯒꯤ ꯅꯤꯡꯊꯧꯅ ꯆꯦꯄꯥꯛ ꯑꯁꯤ ꯏꯅꯤꯡꯊꯧꯗ ꯄꯤꯌꯨ ꯍꯥꯏꯗꯨꯅ ꯊꯥꯔꯛꯄꯅꯤ ꯃꯁꯤ ꯑꯃꯨꯛꯇ ꯂꯧꯁꯤꯟꯕꯤꯌꯨ ꯅꯤꯡꯊꯧ ꯃꯣꯡꯌꯥꯝꯕ ꯅꯍꯥꯛꯀꯤ ꯅꯐꯝꯗ ꯈꯥꯒꯤ ꯅꯤꯡꯊꯧ ꯑꯩꯅ ꯌꯥꯝꯅ ꯇꯝꯊꯤꯔꯕ ꯍꯤꯡꯆꯥꯕ ꯑꯃ ꯊꯥꯈꯤꯕꯅꯤ ꯃꯍꯥꯛꯅ ꯑꯣꯠ ꯅꯩꯕꯗ ꯈꯥꯒꯤ ꯂꯩꯕꯥꯛ ꯏꯪꯅ ꯇꯞꯅ ꯄꯥꯟꯕ ꯉꯝꯗ꯭ꯔꯦ ꯑꯩꯅꯁꯨ ꯃꯍꯥꯛꯄꯨ ꯍꯥꯠꯄ ꯉꯝꯗ꯭ꯔꯦ ꯃꯩꯗꯤꯡꯉꯨ ꯅꯍꯥꯛꯇꯤ ꯂꯥꯏꯒꯤ ꯃꯆꯥ ꯃꯁꯨ ꯑꯣꯏꯕꯅꯤꯅ ꯅꯇꯤꯛꯅ ꯊꯧꯅꯥ ꯂꯩꯕꯅ ꯃꯥꯕꯨ ꯂꯥꯏꯅ ꯍꯥꯠꯄ ꯉꯝꯒꯅꯤ ꯑꯁꯤ ꯈꯜꯂꯗꯨꯅ ꯑꯩꯅ ꯃꯍꯥꯛꯄꯨ ꯅꯍꯥꯛꯀꯤ ꯂꯩꯕꯥꯛꯇ ꯊꯦꯝꯂꯒ ꯊꯥꯈꯤꯕꯅꯤ ꯆꯥꯕ ꯊꯛꯄ ꯋꯥꯠꯇꯕ ꯑꯏꯪ ꯑꯁꯥ ꯈꯥꯏꯕ ꯃꯩꯇꯩ ꯂꯩꯕꯥꯛꯇ ꯅꯨꯡꯉꯥꯏꯅ ꯂꯩꯔꯨꯔꯅꯤ ꯈꯟꯗꯨꯅ ꯃꯍꯥꯛ ꯍꯔꯥꯎꯅ ꯆꯠꯈ꯭ꯔꯕꯅꯤ ꯈꯥꯒꯤ ꯅꯤꯡꯊꯧꯅ ꯍꯥꯏꯔꯛꯄ ꯀꯪꯂꯩꯄꯥꯛ ꯍꯥꯏꯕꯗꯣ ꯃꯁꯤ ꯁꯣꯏꯗꯅ ꯑꯣꯏꯒꯅꯤ ꯃꯐꯝ ꯑꯁꯤꯗ ꯆꯥꯅꯤꯡꯕꯇ ꯆꯥꯗꯨꯅ ꯅꯨꯡꯉꯥꯏꯅ ꯂꯩꯔꯒꯦ ꯏꯆꯦ ꯑꯩꯈꯣꯏꯅ ꯍꯧꯖꯤꯛ ꯇꯧꯒꯗꯕꯁꯤꯕꯨ ꯀꯔꯤꯅꯣ ꯌꯨꯝꯒꯤ ꯅꯨꯄꯥꯁꯤꯡꯁꯨ ꯂꯥꯡꯐꯩ ꯆꯠꯄꯒꯤ ꯌꯨꯝꯗ ꯑꯃꯠꯇ ꯂꯩꯇꯦ ꯆꯦꯟꯐꯝꯁꯨ ꯂꯩꯇ꯭ꯔꯦ ꯑꯀꯣꯏꯕꯗꯅ ꯁꯥꯍꯤꯡ ꯆꯥꯕ ꯑꯁꯤꯅ ꯑꯎꯕ ꯃꯤ ꯈꯨꯗꯤꯡꯃꯛ ꯍꯜꯂꯛꯂꯤ ꯏꯆꯥ ꯑꯄꯤꯛꯄꯁꯤꯒ ꯑꯩꯈꯣꯏꯅ ꯆꯦꯟꯒꯗꯕꯁꯤꯕꯨ ꯀꯗꯥꯏꯗꯅꯣ ꯉꯁꯤꯒꯤꯗꯤ ꯑꯩꯈꯣꯏ ꯌꯨꯝ ꯑꯁꯤꯗ ꯇꯨꯃꯤꯟꯅ ꯂꯣꯠꯇꯨꯅ ꯂꯩꯔꯁꯦ ꯍꯌꯦꯡ ꯇꯥꯟꯖꯥ ꯌꯦꯡꯂꯒ ꯏꯅꯤꯡꯊꯧꯒꯤ ꯃꯅꯥꯛꯇ ꯆꯠꯇꯨꯅ ꯋꯥꯀꯠꯂꯨꯔꯁꯤ ꯑꯉꯥꯡ ꯑꯁꯦ ꯀꯞꯇꯅꯕ ꯑꯃꯨꯛꯇ ꯊꯦꯝꯖꯤꯜꯂꯨ ꯃꯤ ꯂꯩ ꯍꯥꯏꯕꯒꯤ ꯁꯥꯃꯤꯟ ꯐꯪꯍꯟꯕ ꯌꯥꯗꯦ ꯏꯅꯤꯡꯊꯧ ꯂꯩꯕꯥꯛ ꯃꯤꯌꯥꯝ ꯄꯨꯝꯅꯃꯛ ꯌꯥꯝꯅ ꯋꯥꯅꯔꯦ ꯁꯥꯍꯤꯡ ꯆꯥꯕ ꯍꯤꯡꯆꯥꯕ ꯑꯗꯨꯅ ꯌꯨꯝꯒꯤ ꯁꯥ ꯉꯥ ꯄꯨꯝꯅꯃꯛꯁꯨ ꯆꯥꯊꯣꯛꯈ꯭ꯔꯦ ꯃꯁꯤꯗꯁꯨ ꯅꯠꯇꯅ ꯂꯩꯀꯥꯏ ꯈꯨꯜꯂꯛ ꯆꯪꯂꯛꯇꯨꯅ ꯑꯎꯕ ꯃꯤ ꯈꯨꯗꯤꯡꯃꯛ ꯍꯜꯂꯛꯂꯦ ꯏꯅꯤꯡꯊꯧꯅ ꯊꯧꯖꯥꯟꯕꯤꯗꯨꯅ ꯑꯩꯈꯣꯏꯕꯨ ꯑꯃꯨꯛꯇ ꯀꯟꯕꯤꯌꯨ ꯍꯤꯡꯆꯥꯕꯗꯨꯕꯨ ꯀꯤꯕꯗꯒꯤ ꯌꯨꯝꯗꯒꯤ ꯃꯄꯥꯜ ꯊꯣꯛꯄ ꯐꯥꯎꯕ ꯉꯝꯅꯗ꯭ꯔꯦ ꯂꯩꯕꯥꯛ ꯃꯤꯌꯥꯝ ꯄꯨꯝꯅꯃꯛ ꯇꯥꯕꯤꯌꯨ ꯃꯤꯌꯥꯝꯒꯤ ꯋꯥꯀꯠꯁꯨ ꯅꯤꯡꯊꯧ ꯑꯩꯅ ꯇꯥꯔꯦ ꯑꯊꯨꯕ ꯃꯇꯝꯗ ꯃꯤꯌꯥꯝꯒꯤ ꯑꯋꯥꯕ ꯀꯣꯛꯅꯕ ꯊꯧꯔꯥꯡ ꯑꯃ ꯁꯤꯜꯂꯛꯂꯒꯦ ꯍꯤꯡꯆꯥꯕ ꯑꯁꯤꯕꯨ ꯃꯔꯝꯗ ꯍꯜꯍꯟꯈꯤꯗꯨꯅ ꯂꯩꯄꯥꯛ ꯑꯁꯤ ꯍꯥꯟꯅꯒꯨꯝ ꯏꯪꯅ ꯆꯤꯛꯅ ꯄꯥꯜꯍꯟꯒꯅꯤ ꯉꯁꯤ ꯅꯣꯡꯃ ꯅꯤꯅꯤ ꯑꯁꯤꯗꯤ ꯂꯩꯀꯥꯏ ꯈꯨꯗꯤꯡꯒꯤ ꯈꯨꯠꯂꯥꯏ ꯄꯥꯏꯕ ꯂꯥꯟꯃꯤ ꯈꯔꯅ ꯉꯥꯛꯍꯟꯗꯨꯅ ꯊꯝꯂꯒꯦ ꯅꯈꯣꯏꯒꯤ ꯑꯋꯥꯕ ꯄꯨꯝꯕ ꯀꯣꯛꯍꯜꯂꯒꯅꯤ ꯐꯔꯦ ꯏꯅꯤꯡꯊꯧ ꯑꯗꯨꯗꯤ ꯑꯩꯈꯣꯏ ꯑꯃꯨꯛ ꯆꯠꯆꯔꯨꯈꯤꯒꯦ ꯐꯔꯦ ꯅꯈꯣꯏꯅ ꯍꯟꯕꯗ ꯑꯩꯒꯤ ꯏꯅꯥꯏ ꯈꯔꯅ ꯉꯥꯛ ꯁꯦꯜꯍꯜꯂꯒꯦ ꯏꯅꯥꯏꯁꯥ ꯅꯈꯣꯏꯅ ꯈꯨꯟꯖꯥꯁꯤꯡ ꯑꯁꯤꯕꯨ ꯅꯤꯡꯊꯤꯅ ꯉꯥꯛ ꯁꯦꯟꯗꯨꯅ ꯊꯤꯟꯕꯤꯔꯨꯆꯣ ꯏꯅꯤꯡꯊꯧ ꯂꯩꯕꯥꯛꯀꯤ ꯋꯥꯀꯠ ꯑꯁꯤꯕꯨ ꯀꯝꯗꯧꯁꯤꯒꯦ ꯂꯥꯂꯣꯏ ꯍꯟꯖꯕ ꯑꯩꯈꯣꯏ ꯑꯅꯤ ꯆꯠꯇꯨꯅ ꯍꯤꯡꯆꯥꯕꯒꯤ ꯃꯑꯣꯡ ꯃꯇꯧ ꯌꯦꯡꯊꯣꯛꯂꯨꯔꯁꯤ ꯑꯗꯨꯒ ꯀꯔꯤ ꯀꯝꯗꯧꯁꯤꯒꯦ ꯍꯥꯏꯕꯗꯣ ꯂꯩꯕꯥꯛꯀꯤ ꯐꯝꯅꯥꯏꯕꯁꯤꯡꯒ ꯑꯃꯨꯛ ꯈꯟꯅꯔꯁꯤ ꯐꯒꯅꯤ ꯏꯅꯤꯡꯊꯧ ꯂꯩꯕꯥꯛ ꯃꯤꯌꯥꯝꯒꯤ ꯑꯋꯥꯕ ꯑꯁꯤ ꯌꯦꯡꯕ ꯉꯝꯗꯦ ꯊꯤꯟꯊꯗꯨꯅ ꯂꯩꯔꯒꯨꯝꯁꯤ
ꯍꯧꯖꯤꯛꯃꯛ ꯈꯣꯡꯁꯥꯟꯕꯅ ꯐꯒꯗ꯭ꯔꯥ ꯈꯟꯖꯩ ꯏꯅꯤꯡꯊꯧ. ꯐꯔꯦ ꯂꯥꯂꯣꯏ ꯍꯟꯖꯕ, ꯍꯧꯖꯤꯛꯃꯛ ꯈꯣꯡꯁꯥꯜꯂꯁꯤ. ꯍꯧꯖꯤꯛꯇꯤ ꯑꯩꯒꯤ ꯅꯤꯡꯕ ꯊꯨꯡꯂꯦ. ꯃꯈꯣꯏꯒꯤ ꯃꯩꯇꯩ ꯂꯩꯕꯥꯛ ꯑꯁꯤꯗ ꯆꯥꯅꯤꯡꯕ ꯆꯥꯗꯨꯅ ꯏꯅꯤꯡꯇꯝꯅ ꯂꯩꯔꯒꯦ. ꯆꯥꯕ ꯊꯛꯄꯁꯨ ꯋꯥꯠꯇꯕ, ꯑꯏꯪ ꯑꯁꯥꯁꯨ ꯈꯥꯏꯕ ꯃꯩꯇꯩ ꯂꯩꯕꯥꯛ ꯑꯁꯤ ꯃꯩꯗꯅ ꯍꯤꯡꯆꯥꯕ ꯑꯩꯅ ꯏꯅꯤꯡꯇꯝꯅ ꯄꯥꯜꯂꯒꯅꯤ. ꯏꯅꯤꯡꯊꯧ, ꯍꯤꯡꯆꯥꯕ ꯑꯁꯦ ꯑꯆꯝꯕ ꯑꯣꯏꯔꯣꯏꯗꯧꯔꯤ. ꯀꯣꯅꯨꯡꯗ ꯆꯠꯇꯨꯅ ꯐꯝꯅꯥꯏꯕꯁꯤꯡꯒ ꯋꯥ ꯇꯥꯟꯅꯔꯨꯕꯅ ꯐꯒꯅꯤ ꯈꯟꯖꯩ. ꯂꯥꯂꯣꯏ ꯍꯟꯖꯕ, ꯅꯍꯥꯛꯅ ꯍꯥꯏꯔꯤꯕ ꯑꯗꯨꯅ ꯐꯔꯅꯤ. ꯀꯣꯅꯨꯡꯗ ꯍꯟꯅꯕ ꯇꯧꯔꯁꯤ. ꯇꯤꯟꯕꯤꯔꯤꯕ ꯂꯩꯕꯥꯛꯀꯤ ꯑꯉꯝ ꯃꯊꯧ ꯄꯨꯝꯅꯃꯛ ꯇꯥꯕꯤꯌꯨ. ꯉꯁꯤ ꯅꯤꯡꯊꯧ ꯃꯌꯥꯝꯕꯨ ꯀꯧꯈꯠꯆꯕꯒꯤ ꯃꯔꯝꯗꯤ ꯑꯩꯈꯣꯏ ꯀꯪꯂꯩꯄꯥꯛ ꯑꯁꯤꯗ ꯑꯃꯨꯛꯇ ꯊꯣꯛꯈꯤꯗ꯭ꯔꯤꯕ ꯊꯧꯗꯣꯛ ꯑꯃ ꯊꯣꯛꯂꯦꯗꯣ. ꯈꯥꯒꯤ ꯂꯩꯕꯥꯛꯇꯒꯤ ꯂꯥꯛꯂꯤꯕ ꯍꯤꯡꯆꯥꯕ ꯑꯁꯤꯅ ꯁꯥꯍꯤꯡ ꯉꯥꯍꯤꯡ ꯆꯥꯕꯇ ꯅꯠꯇꯅ ꯂꯩꯕꯥꯛ ꯃꯤꯌꯥꯝꯗ ꯑꯣꯠꯄ ꯅꯩꯕ ꯆꯠꯊꯔꯛꯄꯅ ꯂꯩꯕꯥꯛ ꯃꯤꯌꯥꯝꯁꯨ ꯃꯤꯄꯥꯏꯔꯦꯗꯣ. ꯃꯁꯤꯗꯁꯨ ꯅꯠꯇꯅ ꯅꯣꯡꯃꯗꯤ ꯁꯅꯥ ꯀꯣꯅꯨꯡꯗ ꯃꯩꯗꯅ ꯍꯤꯡꯆꯥꯕꯅ ꯈꯣꯡꯗꯥꯔꯛꯀꯅꯤ ꯍꯥꯏꯕꯁꯨ ꯅꯤꯡꯊꯧꯅ ꯈꯪꯏ. ꯑꯗꯨꯅ ꯃꯇꯧ ꯀꯔꯝꯅ ꯁꯥꯍꯤꯡ ꯆꯥꯕ ꯍꯤꯡꯆꯥꯕ ꯑꯁꯤꯕꯨ ꯀꯪꯂꯩꯄꯥꯛ ꯑꯁꯤꯗꯒꯤ ꯃꯍꯥꯛꯀꯤ ꯃꯔꯝꯗꯝꯗ ꯍꯜꯍꯟꯈꯤꯒꯗꯒꯦ ꯍꯥꯏꯕꯁꯦ ꯂꯩꯕꯥꯛꯀꯤ ꯐꯝꯅꯥꯏꯕ ꯄꯨꯝꯅꯃꯛꯀ ꯇꯥꯟꯅꯁꯤ ꯍꯥꯏꯗꯨꯅ ꯅꯤꯡꯊꯧꯅ ꯀꯧꯈꯠꯆꯕꯅꯤ. ꯏꯅꯤꯡꯊꯧ, ꯍꯟꯗꯛ ꯅꯣꯡꯄꯣꯛ ꯊꯣꯡꯗꯒꯤ ꯆꯪꯂꯛꯂꯤꯕ ꯁꯥꯍꯤꯡ ꯆꯥꯕ ꯍꯤꯡꯆꯥꯕ ꯑꯁꯤ ꯍꯦꯛꯇ ꯍꯟꯈ꯭ꯔꯣ ꯍꯥꯏꯗꯅ ꯇꯥꯟꯊꯣꯛꯄꯗ ꯌꯥꯒꯗꯕ ꯃꯥꯟꯗꯦ. ꯃꯔꯝ ꯑꯗꯨꯅ ꯃꯍꯥꯛꯀꯤ ꯑꯄꯥꯝꯕ ꯑꯗꯨ ꯀꯔꯤꯅꯣ ꯍꯥꯏꯕ ꯍꯥꯟꯅ ꯍꯪꯗꯣꯛꯄꯅ ꯐꯒꯅꯤ ꯈꯟꯖꯩꯗꯣ ꯏꯅꯤꯡꯊꯧ. ꯂꯥꯂꯣꯏ ꯍꯟꯖꯕ, ꯅꯍꯥꯛꯅ ꯍꯥꯏꯔꯤꯕ ꯋꯥꯐꯝ ꯑꯗꯨꯅ ꯐꯔꯅꯤ. ꯍꯤꯡꯆꯥꯕ ꯑꯗꯨ ꯃꯤꯔꯣꯟ ꯈꯪꯕ ꯍꯤꯡꯆꯥꯕꯅꯤ. ꯃꯕꯨꯗꯤ ꯃꯔꯧꯁꯤꯡ ꯂꯩꯕ ꯈꯛꯇ ꯅꯠꯇꯅ ꯃꯤ ꯆꯥꯝꯃꯒꯤ ꯃꯄꯥꯡꯒꯜ ꯀꯟꯕ ꯁꯥꯍꯤꯡ ꯆꯥꯕ ꯍꯤꯡꯆꯥꯕꯅꯤ. ꯑꯗꯨꯅ ꯂꯩꯄꯥꯛꯀꯤ ꯑꯉꯝ ꯃꯊꯧ ꯐꯝꯅꯥꯏꯕꯁꯤꯡꯅ ꯈꯣꯡꯃꯤ ꯂꯥꯟꯃꯤ ꯈꯔꯒ ꯂꯣꯏꯅꯔꯒ ꯍꯌꯦꯡꯃꯛ ꯍꯤꯡꯆꯥꯕ ꯑꯗꯨꯕꯨ ꯎꯅꯕꯤꯔꯨꯔꯣ. ꯑꯗꯨꯒ ꯃꯍꯥꯛꯀꯤ ꯑꯄꯥꯝꯕꯗꯨ ꯀꯔꯤꯅꯣ ꯍꯥꯏꯕꯗꯨ ꯈꯪꯗꯣꯔꯛꯎ. ꯐꯒꯅꯤ ꯅꯤꯡꯊꯧ. ꯍꯦ ꯁꯥꯍꯤꯡ ꯆꯥꯕ ꯍꯤꯡꯆꯥꯕ, ꯑꯩꯈꯣꯏ ꯑꯁꯦ ꯂꯩꯕꯥꯛꯀꯤ ꯏꯅꯤꯡꯊꯧꯅ ꯅꯪꯒꯤ ꯑꯄꯥꯝꯕ ꯍꯪꯂꯨꯆꯣ ꯍꯥꯏꯗꯅ ꯊꯥꯔꯛꯄꯅꯤ. ꯅꯪꯅ ꯂꯩꯕꯥꯛ ꯑꯁꯤꯒꯤ ꯃꯤꯌꯥꯝꯕꯨ ꯑꯣꯠ ꯅꯩꯕ ꯑꯗꯨ ꯂꯦꯞꯄꯨ. ꯉꯁꯤꯗꯤ ꯅꯪꯒꯤ ꯑꯄꯥꯝꯕ ꯑꯗꯨ ꯑꯩꯉꯣꯟꯗ ꯍꯥꯏꯔꯣ. ꯍꯦ ꯂꯩꯕꯥꯛꯀꯤ ꯐꯝꯅꯥꯏꯕ ꯁꯥ, ꯑꯩꯅ ꯄꯥꯝꯕꯗꯤ ꯅꯣꯡꯃꯒꯤ ꯆꯥꯛ ꯀꯥꯡꯄꯣꯠ ꯑꯃꯒ ꯃꯤ ꯍꯤꯄꯣꯠ ꯑꯃꯒ ꯑꯩꯍꯥꯛꯀꯤ ꯆꯤꯟꯖꯥꯛ ꯑꯣꯏꯅ ꯄꯥꯂꯤ ꯅꯥꯏꯅ ꯄꯤꯒꯗꯕꯅꯤ. ꯃꯗꯨ ꯉꯝꯗ꯭ꯔꯕꯗꯤ ꯑꯩꯅ ꯅꯈꯣꯏꯒꯤ ꯂꯝꯗꯝ ꯑꯁꯤꯗ ꯂꯩꯔꯤꯕ ꯃꯤꯄꯨꯝ ꯈꯨꯗꯤꯡꯃꯛ ꯈꯥꯏꯗꯨꯅ ꯆꯥꯊꯣꯛꯀꯅꯤ. ꯑꯩꯕꯨ ꯀꯅꯥꯃꯠꯇꯅ ꯊꯤꯡꯕ ꯉꯝꯂꯣꯏ. ꯐꯔꯦ ꯍꯤꯡꯆꯥꯕ, ꯅꯍꯥꯛꯀꯤ ꯑꯄꯥꯝꯕ ꯑꯗꯨ ꯑꯩꯈꯣꯏꯒꯤ ꯏꯅꯤꯡꯊꯧꯗ ꯈꯪꯍꯜꯂꯨꯔꯒꯦ. ꯑꯗꯨꯒ ꯅꯪꯒꯤ ꯅꯅꯥꯛꯇ ꯑꯃꯨꯛ ꯑꯊꯨꯕ ꯃꯇꯝꯗ ꯑꯃꯨꯛ ꯂꯥꯛꯂꯒꯦ. ꯐꯝꯅꯥꯏꯕ ꯄꯨꯝꯅꯃꯛ ꯇꯥꯕꯤꯌꯨ. ꯁꯥꯍꯤꯡ ꯆꯥꯕ ꯍꯤꯡꯆꯥꯕ ꯑꯗꯨꯅ ꯍꯥꯏꯔꯛꯂꯤꯕ ꯋꯥꯐꯝ ꯑꯗꯨꯗꯤ ꯅꯤꯡꯊꯧꯅ ꯐꯥꯎ ꯄꯤꯕ ꯉꯝꯕ ꯅꯠꯇꯦꯗꯣ. ꯑꯗꯨꯒ ꯃꯍꯥꯛꯄꯨ ꯍꯦꯛꯇ ꯐꯥꯕ ꯂꯣꯏꯁꯤꯟꯕ ꯍꯥꯏꯕꯁꯦ ꯑꯔꯥꯏꯕ ꯊꯕꯛ ꯑꯃꯗꯤ ꯑꯣꯏꯔꯣꯏꯗꯧꯔꯤ. ꯑꯗꯨꯅ ꯑꯩꯒꯤ ꯂꯩꯕꯥꯛ ꯑꯁꯤꯒꯤ ꯅꯨꯡꯄꯥꯟ ꯈꯪꯕ ꯉꯝꯕ ꯏꯄꯨ ꯃꯥꯏꯆꯧ ꯑꯄꯣꯏ ꯃꯆꯥꯕꯨ
ꯁꯅꯥ ꯀꯣꯅꯨꯡꯗ ꯂꯥꯛꯅꯕ ꯄꯥꯎꯊꯥꯡꯂꯣꯏ ꯑꯃ ꯊꯥꯔꯒꯦ ꯑꯗꯨꯒ ꯀꯔꯤ ꯀꯝꯗꯧꯁꯤꯒꯦ ꯍꯥꯏꯕꯗꯨ ꯈꯟꯅꯔꯁꯤ ꯏꯅꯥꯏ ꯑꯁꯥꯟꯕ ꯍꯧꯖꯤꯛꯃꯛ ꯆꯠꯇꯨꯅ ꯏꯄꯨ ꯃꯥꯏꯆꯧ ꯑꯄꯣꯏ ꯃꯆꯥꯕꯨ ꯀꯣꯅꯨꯡꯗ ꯂꯥꯛꯇꯕ ꯌꯥꯗꯦ ꯍꯥꯏꯗꯨꯅ ꯀꯧꯔꯨꯆꯣ ꯆꯠꯂꯨ ꯂꯩꯕꯥꯛꯀꯤ ꯑꯉꯝꯕ ꯁꯥ ꯍꯤꯡꯆꯥꯕ ꯑꯁꯦ ꯃꯥꯏꯊꯤꯕ ꯄꯤꯗ꯭ꯔꯤꯕ ꯐꯥꯎꯕꯗꯤ ꯑꯩꯈꯣꯏ ꯃꯤꯀꯨꯞ ꯅꯥꯍꯨꯝꯁꯤꯡꯅ ꯂꯩꯁꯤ ꯅꯨꯄꯤ ꯑꯉꯥꯡ ꯄꯨꯝꯅꯃꯛ ꯈꯨꯗꯣꯡ ꯊꯤꯕ ꯅꯪꯗꯅꯕ ꯅꯤꯡꯊꯧ ꯑꯣꯏꯅ ꯏꯅꯥꯏ ꯏꯁꯦꯟ ꯊꯥꯗꯣꯛꯇꯨꯅ ꯁꯦꯟꯅꯍꯟꯒꯅꯤ ꯑꯉꯝꯕꯁꯤꯡꯅꯁꯨ ꯂꯩꯕꯥꯛ ꯃꯤꯌꯥꯝꯕꯨ ꯉꯥꯛꯄꯤꯕꯗ ꯃꯇꯦꯡ ꯈꯔ ꯄꯥꯡꯕꯤꯒꯗꯕꯅꯤ ꯏꯅꯤꯡꯊꯧ ꯅꯅꯥꯏꯅ ꯄꯨꯕꯨ ꯀꯧꯈꯠꯄꯤꯕꯗꯤ ꯂꯩꯕꯥꯛꯀꯤ ꯀꯔꯝꯕ ꯑꯔꯨꯕ ꯁꯅꯥ ꯌꯥꯊꯪ ꯂꯩꯕꯒꯦ ꯇꯥꯛꯄꯤꯌꯨꯗꯣ ꯏꯄꯨ ꯅꯁꯨꯅ ꯏꯄꯨꯕꯨ ꯀꯧꯈꯠꯆꯕꯗꯤ ꯑꯇꯩ ꯃꯔꯝ ꯑꯃꯒꯤ ꯅꯠꯇꯦꯗꯣ ꯍꯧꯖꯤꯛ ꯑꯩꯈꯣꯏꯒꯤ ꯀꯪꯂꯩꯄꯥꯛ ꯑꯁꯤꯗ ꯈꯥꯒꯤ ꯂꯩꯕꯥꯛꯇꯒꯤ ꯁꯥꯍꯤꯡ ꯆꯥꯕ ꯍꯤꯡꯆꯥꯕ ꯑꯃ ꯂꯥꯛꯇꯨꯅ ꯂꯩꯕꯥꯛ ꯃꯤꯌꯥꯝꯕꯨ ꯑꯣꯠ ꯅꯩꯔꯤꯕꯁꯦ ꯏꯄꯨꯁꯨ ꯇꯥꯕꯤꯔꯝꯂꯒꯅꯤ ꯂꯩꯕꯥꯛꯀꯤ ꯅꯨꯡꯄꯥꯟ ꯈꯪꯕ ꯉꯝꯕ ꯏꯄꯨꯅ ꯍꯤꯡꯆꯥꯕ ꯑꯁꯤ ꯃꯔꯝꯗꯝꯗ ꯀꯝꯗꯧꯅ ꯍꯜꯍꯟꯈꯤꯁꯤꯒꯦ ꯍꯥꯏꯕꯗꯣ ꯑꯃꯨꯛꯇ ꯌꯦꯡꯕꯤꯌꯨ ꯐꯒꯅꯤ ꯏꯅꯤꯡꯊꯧ ꯅꯄꯨ ꯌꯦꯡꯖꯒꯦ ꯂꯩꯕꯥꯛ ꯃꯄꯨꯔꯦꯜ ꯏꯅꯤꯡꯊꯧ ꯑꯆꯨꯝꯕ ꯁꯥ ꯅꯠꯇꯦ ꯃꯥꯅ ꯇꯧꯒꯦ ꯍꯥꯏꯕꯗ ꯇꯧꯕ ꯉꯝꯕ ꯁꯥꯍꯤꯡ ꯆꯥꯕ ꯍꯤꯡꯆꯥꯕꯅꯤ ꯃꯍꯥꯛ ꯑꯁꯦ ꯃꯍꯥꯛꯀꯤ ꯂꯩꯕꯥꯛꯇ ꯇꯔꯥꯏ ꯍꯟꯈꯣ ꯍꯥꯏꯕꯗ ꯈꯛ ꯌꯥꯔꯛꯂꯣꯏ ꯃꯥꯕꯨ ꯃꯥꯏꯊꯤꯕ ꯄꯤꯕ ꯅꯠꯇꯅ ꯑꯇꯣꯞꯄ ꯄꯥꯝꯕꯩ ꯑꯃ ꯑꯃꯨꯛ ꯂꯩꯔꯔꯣꯏꯗꯣ ꯏꯅꯤꯡꯊꯧ ꯐꯔꯦ ꯏꯄꯨ ꯍꯌꯦꯡ ꯏꯅꯨꯡ ꯉꯥꯟꯕꯗ ꯂꯩꯕꯥꯛꯀꯤ ꯅꯤꯡꯊꯧ ꯑꯩꯍꯥꯛꯀ ꯁꯥꯍꯤꯡ ꯆꯥꯕ ꯍꯤꯡꯆꯥꯕ ꯃꯥꯒ ꯂꯥꯟꯊꯦꯡꯅꯒꯅꯤ ꯉꯝꯂꯒꯅ ꯃꯍꯥꯛꯅ ꯑꯩꯒꯤ ꯊꯋꯥꯏ ꯂꯧꯈꯤꯁꯅꯨ ꯉꯝꯗꯕ ꯃꯇꯥꯡ ꯊꯣꯛꯂꯕꯗꯤ ꯑꯩꯍꯥꯛꯅ ꯃꯥꯒꯤ ꯌꯥꯏꯕꯤ ꯊꯋꯥꯏ ꯂꯧꯒꯅꯤ ꯏꯅꯥꯏꯁꯥ ꯂꯩꯕꯥꯛ ꯄꯨꯝꯖꯥꯎ ꯊꯤꯜꯍꯜꯂꯨ ꯍꯌꯦꯡꯗꯤ ꯃꯩꯗꯅꯥ ꯍꯤꯡꯆꯥꯕꯒ ꯅꯤꯡꯊꯧ ꯆꯥꯡꯌꯦꯡ ꯌꯦꯡꯅꯒꯅꯤ ꯍꯥꯏꯗꯨꯅ ꯁꯒꯣꯜ ꯄꯥꯎ ꯆꯠꯂꯨ ꯉꯁꯤꯒꯤ ꯑꯣꯏꯅꯗꯤ ꯃꯇꯥꯡ ꯑꯁꯤꯗ ꯃꯤꯐꯝ ꯑꯁꯦ ꯂꯣꯏꯁꯤꯜꯂꯁꯤ ꯏꯅꯤꯡꯊꯧ ꯏꯕꯨꯡꯉꯣ ꯑꯆꯝꯕ ꯈꯨꯠꯁꯨ ꯈꯨꯠꯂꯥꯏꯅ ꯍꯤꯡꯆꯥꯕ ꯑꯁꯦ ꯍꯥꯠꯄ ꯈꯛ ꯉꯝꯂꯣꯏ ꯍꯤꯡꯆꯥꯕ ꯍꯥꯠꯅꯕ ꯈꯨꯠꯂꯥꯏꯗꯤ ꯅꯕꯨꯙꯧꯗ ꯈꯌꯣꯝ ꯂꯥꯛꯇꯨꯅ ꯅꯤꯖꯁꯦ ꯉꯁꯤꯗꯒꯤ ꯆꯔꯥ ꯆꯦꯡꯖꯤꯟ ꯍꯦꯟꯗꯨꯅ ꯅꯕꯨꯙꯧꯕꯨ ꯂꯥꯏꯅꯤꯡ ꯄꯔꯩ ꯆꯦꯠꯅ ꯅꯤꯡꯕꯤꯗꯨꯅ ꯍꯌꯦꯡ ꯏꯅꯨꯡ ꯉꯥꯟꯗ꯭ꯔꯤꯉꯩ ꯃꯤꯔꯥꯎꯈꯣꯜꯅ ꯇꯥꯗ꯭ꯔꯤꯉꯩ ꯇꯨꯔꯦꯜ ꯑꯆꯧꯕꯒꯤ ꯅꯥꯄꯣꯝ ꯏꯔꯦꯜ ꯏꯌꯥꯏꯗ ꯀꯨꯝꯗꯨꯅ ꯅꯕꯨꯙꯧꯗ ꯈꯌꯣꯝ ꯄꯤꯔꯒ ꯍꯤꯡꯆꯥꯕ ꯍꯥꯠꯅꯕ ꯃꯇꯤꯛ ꯆꯥꯕ ꯈꯨꯠꯂꯥꯏꯕꯨ ꯄꯤꯕꯤꯌꯨ ꯍꯥꯏꯅ ꯅꯤꯖꯁꯦ ꯏꯄꯨꯅ ꯇꯥꯛꯄꯤꯕ ꯈꯨꯗꯤꯡꯃꯛ ꯅꯁꯨ ꯑꯩꯅ ꯏꯟꯖꯒꯅꯤ ꯍꯤꯡꯆꯥꯕ ꯑꯗꯨꯕꯨ ꯃꯥꯏꯊꯤꯕ ꯄꯤꯕ ꯉꯝꯅꯕ ꯄꯨꯛꯅꯤꯡ ꯑꯅꯤ ꯂꯣꯡꯗꯅ ꯏꯕꯨꯙꯧꯕꯨ ꯅꯤꯡꯗꯨꯅ ꯂꯩꯖꯔꯒꯦ 이닝터우 이붕어 이닝터우나 라이닝 빠레이 째짜버도 우보다 나보다우 빠캉바나 타우잔 미래도 나보다우나 비비바 고추 탕레 나마디 디멘따 아쉐 라이버갓 비두나 럭갓 비르시도 이닝터우 파가니 이쁘 나수 럭갓자게
ngasi nabuthau pakhangbana bibirakpa dimenta sibu ta khaubomba kawi aduga thang sibuna khangsuna haina kawido asamba thang ta natte cheksinna sijinnagadaba니 ko hai maidana kauba hingsaba ai hak ase leipak asigi ningthau aina hojik laklibase nangga lan sokna ge haiduna laklibani nang nangamle ningthau ai ge yaibi thawai logduna leipak ase nang na ningthau oiduna palho ai nangamle nangi na thwai loge Hey, maitai ningthau. Sahing saba imonda. Nangumbuna singnaba saratana. Pai, masidi ningthau nangisu na thwai laurage. Aduga nangi kangleipak ase. Maidana aina ningthau oina haina humna palhaurage. hai adudi hayu hingsaba ai khoi ani na lan sokna bada thang paina sira natraga ta paina sira nangi apamba ma hayu Aidi ta paiduna lanting na ngamloi. Aduna thang paiduna lanting naraga ningthau sibu mai thiba bikrage. Aduga mai tai leibak ase aina ningthau oina bu panduna leihorge. Ai mai tai ningthau thang paiduna lanting na si. phare adudi leibak pungjau thinna kangjei bungda thoktuna ai khoi ani lan thengnarasi leibak miyam pumnamak tabiyu khagi leibak ki maidana hingsaba ngasidi ningthawai na maithiba piba ngamle asamba hingsaba nate mapangal mathawna leiba hingsabani ina isa hingsaba sigi luren amadi masha saru pumnamak khomjin tasinduna kanglagi wanglen thong manakta phumlunaba thorang taw ipu hingsaba se asamba sanate thaurai thauda tawbada ipu su yaubiyu thauram thauda pumnamak tungi mirolgi yengduna ipuna thopangbiyu ai khoigi kanglaipak asida mahaki masa masu pumba sahing saba hingsabagi khongul liraktanaba nungoi bisare nungda hingsaba sibu chansinbiyu ipu
Leibak macha sa asigumba sahing chaba mapangal kanba makhoi ase poirai maitai leibakta sanglakpa tarabati makhoi bo ahan bada themjin bigani kanana su makhoi bu maithiba piba ngamloi ngasi ningthawaina khagi leibak hingchaba sibo maithiba piba ngamjari base ibudau pakhang ba khoyum mahaki thawjal amadi ipu apoi machagi thawgaina ningthawai hakna hingchaba sibo maithiba piba ngamjakhibani matam pumbada ibudau bu ningjagadabani ko